ꯒꯨꯗ ꯒꯚꯔꯅꯥꯟꯁ ꯗꯦꯒ ꯃꯔꯤ ꯂꯩꯅꯅ ꯉꯁꯤ ꯁ꯭ꯇꯦꯠꯀꯤ BJP ꯍꯦꯗꯀ꯭ꯋꯥꯔꯇꯔꯗ ꯄꯥꯡꯊꯣꯛꯄ ꯄ꯭ꯔꯣꯒ꯭ꯔꯥꯝ ꯆꯤꯐ ꯃꯤꯅꯤꯁꯇꯔ ꯑꯦꯟ ꯕꯤꯔꯦꯟꯅ ꯃꯃꯥꯡ ꯆꯍꯤꯒꯤ ꯃꯦ 3ꯗꯒꯤ ꯆꯠꯊꯔꯛꯂꯤꯕ ꯏꯊꯅꯤꯛ ꯚꯥꯏꯑꯣꯂꯦꯟꯁ ꯑꯁꯤ ꯑꯊꯨꯕ ꯃꯇꯝꯗ ꯁꯥꯟꯇꯤ ꯄꯨꯔꯛꯅꯕ ꯑꯃꯗꯤ ꯀꯝꯃ꯭ꯌꯨꯅꯤꯇꯤ ꯑꯅꯤꯒꯤ ꯃꯔꯛꯇ ꯋꯥꯈꯜ ꯇꯥꯃꯤꯟꯅꯅꯕ ꯑꯄꯤꯜ ꯇꯧꯔꯛꯈ꯭ꯔꯦ꯫ ꯄꯨꯟꯅ ꯍꯤꯡꯃꯤꯟꯅꯕꯒꯤ ꯋꯥꯈꯜꯂꯣꯟꯗ ꯑꯆꯦꯠꯄ ꯊꯥꯖꯕ ꯊꯝꯕꯅ ꯅꯣꯔꯊ ꯏꯁ꯭ꯠ ꯁ꯭ꯇꯦꯠꯁ ꯑꯁꯤ ꯀꯟꯕ ꯉꯝꯒꯅꯤ꯫ ꯃꯅꯤꯄꯨꯔꯗ ꯉꯁꯤ ꯊꯣꯛꯂꯤꯕ ꯏꯔꯥꯡ ꯑꯁꯤꯒꯤ ꯃꯔꯝ ꯃꯌꯥꯝ ꯑꯃ ꯂꯩ꯫ ꯉꯁꯤꯗꯤ ꯁ꯭ꯇꯦꯠ ꯑꯁꯤꯕꯨ ꯇꯣꯈꯥꯏ ꯇꯣꯈꯥꯏ ꯇꯥꯅꯕ ꯍꯣꯠꯅꯔꯤꯕꯁꯤꯡꯅ ꯂꯩꯉꯥꯛꯅ ꯀꯔꯤ ꯇꯧꯔꯒ ꯂꯩꯔꯤ ꯍꯥꯏꯅ ꯍꯪꯂꯤ꯫ ꯃꯈꯣꯏ ꯑꯁꯤ ꯁꯛꯇꯤ ꯄꯥꯝꯕꯁꯤꯡꯅꯤ ꯍꯥꯏꯅ ꯃꯍꯥꯛꯅ ꯃꯈꯥ ꯇꯥꯈꯤ꯫ ꯑꯣꯐꯤꯁꯤꯌꯦꯜꯁꯤꯡ ꯑꯃꯗꯤ ꯃꯤꯌꯥꯝ ꯅꯛꯁꯤꯟꯍꯟꯅꯕ ꯃꯤꯌꯥꯝꯒꯤ ꯅꯨꯃꯤꯠ ꯄꯥꯡꯊꯣꯛꯇꯨꯅ ꯏꯅꯤꯁꯤꯌꯦꯇꯤꯚꯁꯤꯡ ꯂꯧꯈꯠꯂꯤ꯫ IDPꯁꯤꯡꯒꯤ ꯑꯋꯥꯠ ꯑꯄꯥꯁꯤꯡ ꯌꯦꯡꯁꯤꯟꯅꯕ ꯀꯃꯤꯇꯤꯁꯤꯡ ꯁꯦꯝꯗꯨꯅ ꯍꯣꯠꯅꯔꯤ꯫ NRCꯒꯤ ꯄ꯭ꯔꯣꯁꯦꯁ, ꯕꯥꯏꯑꯣꯃꯦꯇ꯭ꯔꯤꯛ ꯂꯧꯕ ꯑꯃꯗꯤ ꯏꯅꯔ ꯂꯥꯏꯟ ꯄꯔꯃꯤꯠꯀꯤ ꯕꯦꯁ ꯏꯌꯔ 1961 ꯑꯣꯏꯕ ꯍꯤꯔꯝꯁꯤꯡ ꯑꯁꯤꯗ ꯃꯥꯏ ꯑꯣꯟꯁꯤꯟꯕ ꯇꯉꯥꯏ ꯐꯗ꯭ꯔꯤ꯫ BJP ꯈꯛꯇꯅ ꯃꯅꯤꯄꯨꯔ ꯀꯟꯕ ꯉꯝꯒꯅꯤ꯫ BJPꯒꯤ ꯂꯨꯆꯤꯡꯕꯁꯤꯡꯗ ꯅꯦꯁꯅꯦꯂꯤꯖꯝ ꯑꯃꯗꯤ ꯁꯣꯁꯤꯌꯦꯜ ꯖꯁꯇꯤꯁꯀꯤ ꯋꯥꯈꯜꯂꯣꯟ ꯋꯥꯡꯅ ꯆꯦꯜꯂꯤ ꯍꯥꯏꯅ ꯐꯣꯡꯗꯣꯛꯈꯤ꯫ ꯒꯨꯗ ꯒꯚꯔꯅꯥꯟꯁ ꯗꯦꯒ ꯃꯔꯤ ꯂꯩꯅꯅ ꯉꯁꯤ ꯁ꯭ꯇꯦꯠꯀꯤ BJP ꯍꯦꯗꯀ꯭ꯋꯥꯔꯇꯔꯗ ꯄꯥꯡꯊꯣꯛꯄ ꯄ꯭ꯔꯣꯒ꯭ꯔꯥꯝ ꯆꯤꯐ ꯃꯤꯅꯤꯁꯇꯔ ꯑꯦꯟ ꯕꯤꯔꯦꯟꯅ ꯃꯃꯥꯡ ꯆꯍꯤꯒꯤ ꯃꯦ 3ꯗꯒꯤ ꯆꯠꯊꯔꯛꯂꯤꯕ ꯏꯊꯅꯤꯛ ꯚꯥꯏꯑꯣꯂꯦꯟꯁ ꯑꯁꯤ ꯑꯊꯨꯕ ꯃꯇꯝꯗ ꯁꯥꯟꯇꯤ ꯄꯨꯔꯛꯅꯕ ꯑꯃꯗꯤ ꯀꯝꯃ꯭ꯌꯨꯅꯤꯇꯤ ꯑꯅꯤꯒꯤ ꯃꯔꯛꯇ ꯋꯥꯈꯜ ꯇꯥꯃꯤꯟꯅꯅꯕ ꯑꯄꯤꯜ ꯇꯧꯔꯛꯈ꯭ꯔꯦ꯫ ꯄꯨꯟꯅ ꯍꯤꯡꯃꯤꯟꯅꯕꯒꯤ ꯋꯥꯈꯜꯂꯣꯟꯗ ꯑꯆꯦꯠꯄ ꯊꯥꯖꯕ ꯊꯝꯕꯅ ꯅꯣꯔꯊ ꯏꯁ꯭ꯠ ꯁ꯭ꯇꯦꯠꯁ ꯑꯁꯤ ꯀꯟꯕ ꯉꯝꯒꯅꯤ꯫ ꯃꯅꯤꯄꯨꯔꯗ ꯉꯁꯤ ꯊꯣꯛꯂꯤꯕ ꯏꯔꯥꯡ ꯑꯁꯤꯒꯤ ꯃꯔꯝ ꯃꯌꯥꯝ ꯑꯃ ꯂꯩ꯫ ꯉꯁꯤꯗꯤ ꯁ꯭ꯇꯦꯠ ꯑꯁꯤꯕꯨ ꯇꯣꯈꯥꯏ ꯇꯣꯈꯥꯏ ꯇꯥꯅꯕ ꯍꯣꯠꯅꯔꯤꯕꯁꯤꯡꯅ ꯂꯩꯉꯥꯛꯅ ꯀꯔꯤ ꯇꯧꯔꯒ ꯂꯩꯔꯤ ꯍꯥꯏꯅ ꯍꯪꯂꯤ꯫ ꯃꯈꯣꯏ ꯑꯁꯤ ꯁꯛꯇꯤ ꯄꯥꯝꯕꯁꯤꯡꯅꯤ ꯍꯥꯏꯅ ꯃꯍꯥꯛꯅ ꯃꯈꯥ ꯇꯥꯈꯤ꯫ ꯑꯣꯐꯤꯁꯤꯌꯦꯜꯁꯤꯡ ꯑꯃꯗꯤ ꯃꯤꯌꯥꯝ ꯅꯛꯁꯤꯟꯍꯟꯅꯕ ꯃꯤꯌꯥꯝꯒꯤ ꯅꯨꯃꯤꯠ ꯄꯥꯡꯊꯣꯛꯇꯨꯅ ꯏꯅꯤꯁꯤꯌꯦꯇꯤꯚꯁꯤꯡ ꯂꯧꯈꯠꯂꯤ꯫ IDPꯁꯤꯡꯒꯤ ꯑꯋꯥꯠ ꯑꯄꯥꯁꯤꯡ ꯌꯦꯡꯁꯤꯟꯅꯕ ꯀꯃꯤꯇꯤꯁꯤꯡ ꯁꯦꯝꯗꯨꯅ ꯍꯣꯠꯅꯔꯤ꯫ NRCꯒꯤ ꯄ꯭ꯔꯣꯁꯦꯁ, ꯕꯥꯏꯑꯣꯃꯦꯇ꯭ꯔꯤꯛ ꯂꯧꯕ ꯑꯃꯗꯤ ꯏꯅꯔ ꯂꯥꯏꯟ ꯄꯔꯃꯤꯠꯀꯤ ꯕꯦꯁ ꯏꯌꯔ 1961 ꯑꯣꯏꯕ ꯍꯤꯔꯝꯁꯤꯡ ꯑꯁꯤꯗ ꯃꯥꯏ ꯑꯣꯟꯁꯤꯟꯕ ꯇꯉꯥꯏ ꯐꯗ꯭ꯔꯤ꯫ BJP ꯈꯛꯇꯅ ꯃꯅꯤꯄꯨꯔ ꯀꯟꯕ ꯉꯝꯒꯅꯤ꯫ BJPꯒꯤ ꯂꯨꯆꯤꯡꯕꯁꯤꯡꯗ ꯅꯦꯁꯅꯦꯂꯤꯖꯝ ꯑꯃꯗꯤ ꯁꯣꯁꯤꯌꯦꯜ ꯖꯁꯇꯤꯁꯀꯤ ꯋꯥꯈꯜꯂꯣꯟ ꯋꯥꯡꯅ ꯆꯦꯜꯂꯤ ꯍꯥꯏꯅ ꯐꯣꯡꯗꯣꯛꯈꯤ꯫